ꯁ꯭ꯇꯦꯠ ꯑꯁꯤꯒꯤ ꯂꯧꯃꯤꯁꯤꯡꯅ ꯍꯥꯔ ꯐꯪꯗꯕꯒꯤ ꯔꯤꯄꯣꯔꯠ ꯐꯪꯂꯦ꯫ ꯑꯊꯨꯕ ꯃꯇꯝꯗ ꯁꯦꯟꯇꯔꯅ ꯍꯥꯔ ꯐꯪꯍꯟꯅꯕ ꯍꯣꯠꯅꯔꯒꯅꯤ, ꯀꯔꯨꯅꯥꯅꯤꯙꯤ꯫ ꯃꯅꯤꯄꯨꯔꯒꯤ ꯂꯧꯃꯤꯁꯤꯡꯅ ꯊꯦꯡꯅꯔꯤꯕ ꯍꯥꯔ ꯐꯪꯗꯕꯒꯤ ꯑꯋꯥꯕꯁꯤꯡ ꯀꯣꯛꯍꯜꯂꯒꯅꯤ ꯍꯥꯏꯅ Parliamentary Standing Committee Chemical and Fertilizerꯒꯤ chairperson, ꯔꯥꯖ꯭ꯌ ꯁꯚꯥꯒꯤ MP ꯀꯥꯅꯤꯃꯣꯍꯤ ꯀꯔꯨꯅꯥꯅꯤꯙꯤꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯃꯅꯤꯄꯨꯔꯗ ꯍꯧꯖꯤꯛ ꯍꯧꯖꯤꯛ ꯂꯧꯃꯤꯁꯤꯡꯅ ꯍꯥꯔ ꯐꯪꯗꯕꯒꯤ ꯔꯤꯄꯣꯔꯠ ꯐꯪꯂꯦ꯫ ꯂꯧꯃꯤꯁꯤꯡꯒꯁꯨ ꯎꯅꯔꯦ꯫ ꯂꯧꯃꯤꯁꯤꯡꯅ ꯍꯥꯔ ꯐꯪꯗꯕꯅ ꯄꯣꯠꯊꯣꯛ ꯄꯨꯊꯣꯛꯄ ꯉꯝꯂꯣꯏꯗ꯭ꯔꯥ ꯋꯥꯔꯤꯕ ꯑꯁꯤꯒꯤ ꯃꯇꯥꯡꯗ ꯍꯥꯔ ꯐꯪꯍꯟꯅꯕ ꯁꯦꯟꯇꯔ ꯂꯩꯉꯥꯛꯅ ꯁꯤꯜꯂꯒꯅꯤ꯫ ꯁ꯭ꯇꯦꯠ ꯂꯩꯉꯥꯛꯅꯁꯨ ꯂꯧꯃꯤꯁꯤꯡꯒꯤ ꯌꯦꯡꯂꯒ ꯊꯕꯛ ꯅꯤꯡꯊꯤꯅ ꯄꯥꯡꯊꯣꯛꯅꯕ ꯇꯧꯕꯤꯌꯨ꯫ ꯋꯥꯐꯝ ꯑꯁꯤ ꯏꯝꯐꯥꯜꯗ ꯅꯨꯃꯤꯠ ꯅꯤꯅꯤꯒꯤ ꯈꯣꯡꯆꯠꯇ ꯉꯔꯥꯡ ꯏꯝꯐꯥꯜꯗ ꯂꯥꯛꯈꯤꯕ ꯃꯦꯝꯕꯔ 16ꯅ ꯁꯥꯕ ꯄꯥꯔꯂꯤꯌꯥꯃꯦꯟꯇꯔꯤ ꯇꯤꯝꯒꯤ ꯂꯨꯆꯤꯡꯕꯤ, ꯔꯥꯖ꯭ꯌ ꯁꯚꯥꯒꯤ MP ꯑꯃꯗꯤ ꯀꯃꯤꯇꯤ ꯑꯣꯟ ꯐꯔꯇꯤꯂꯥꯏꯖꯔ ꯑꯦꯟ ꯀꯦꯃꯤꯀꯦꯜꯒꯤ ꯆꯦꯌꯔꯄꯔꯁꯟ ꯀꯔꯨꯅꯥꯅꯤꯙꯤ ꯉꯁꯤ ꯏꯝꯐꯥꯜꯒꯤ ꯇꯥꯛꯌꯦꯜꯄꯥꯠꯇ ꯂꯩꯔꯤꯕ ꯁꯤꯄꯦꯠ ꯌꯦꯡꯁꯤꯟꯕ ꯂꯥꯛꯄꯗ ꯄꯥꯎꯃꯤꯁꯤꯡꯗ ꯐꯣꯡꯗꯣꯛꯈꯤꯕꯅꯤ꯫ ꯆꯦꯌꯔꯄꯔꯁꯟ ꯑꯁꯤꯅ ꯃꯈꯥ ꯇꯥꯔꯗꯨꯅ ꯍꯥꯏꯈꯤꯕꯗ, ꯃꯅꯤꯄꯨꯔꯗ ꯍꯥꯔ ꯐꯪꯗꯕꯒꯤ ꯔꯤꯄꯣꯔꯠ ꯃꯤꯗꯤꯌꯥꯒꯤ ꯔꯤꯄꯣꯔꯠꯁꯤꯡꯗꯒꯤ ꯈꯪꯂꯦ꯫ ꯍꯤꯔꯝ ꯑꯁꯤꯒꯤ ꯃꯇꯥꯡꯗ ꯁꯦꯟꯇꯔꯅ ꯍꯥꯔ ꯐꯪꯍꯟꯅꯕ ꯍꯣꯠꯅꯔꯤ꯫ ꯃꯅꯤꯄꯨꯔ ꯒꯚꯔꯟꯃꯦꯟꯠꯅꯁꯨ ꯂꯧꯃꯤꯁꯤꯡꯗ ꯍꯥꯔ ꯌꯦꯟꯊꯣꯛꯄꯗ ꯃꯑꯣꯡ ꯇꯥꯅ ꯊꯕꯛ ꯇꯧꯕꯤꯅꯕ ꯐꯣꯡꯗꯣꯛꯈꯤ꯫ ꯃꯍꯥꯛꯀꯤ ꯈꯣꯡꯆꯠ ꯑꯁꯤꯗ ꯂꯣꯛ ꯁꯚꯥ ꯑꯃꯗꯤ ꯔꯥꯖ꯭ꯌ ꯁꯚꯥꯒꯤ MPꯁꯤꯡ, IAS officer ꯑꯍꯨꯝ, ꯐꯔꯇꯤꯂꯥꯏꯖꯔ ꯀꯝꯄꯦꯅꯤꯒꯤ ꯑꯣꯐꯤꯁꯤꯌꯦꯜꯁꯤꯡꯁꯨ ꯂꯣꯏꯅꯔꯛꯈꯤ ꯍꯥꯏꯔꯤ꯫ ꯍꯌꯦꯡ ꯏꯝꯐꯥꯜ ꯏꯁꯀꯤ ꯑꯣꯏꯅ ꯄꯣꯔꯣꯝꯄꯥꯠ ꯑꯦꯒ꯭ꯔꯤ ꯑꯣꯐꯤꯁꯇ ꯂꯧꯃꯤꯁꯤꯡꯗ ꯍꯥꯔ ꯌꯦꯟꯒꯗꯧꯔꯤ꯫ ꯃꯅꯤꯄꯨꯔ ꯂꯩꯉꯥꯛꯀꯤ ꯑꯦꯒ꯭ꯔꯤꯀꯜꯆꯔ ꯂꯣꯏꯁꯪꯒꯤ ꯊꯧꯁꯤꯜ ꯃꯈꯥꯗ ꯃꯅꯤꯄꯨꯔꯒꯤ ꯂꯧꯃꯤꯁꯤꯡꯗ ꯌꯨꯔꯤꯌꯥ ꯍꯥꯔ ꯐꯪꯍꯟꯕꯒꯤ ꯑꯍꯨꯝꯁꯨꯕ ꯐꯦꯖ ꯑꯣꯏꯅ ꯍꯌꯦꯡ ꯏꯝꯐꯥꯜ ꯏꯁ ꯗꯤꯁꯇ꯭ꯔꯤꯛꯇ ꯂꯩꯔꯤꯕ ꯂꯧꯃꯤꯁꯤꯡꯗ ꯌꯨꯔꯤꯌꯥ ꯍꯥꯔ ꯌꯦꯟꯊꯣꯛꯄꯒꯤ ꯊꯧꯔꯝ ꯄꯣꯔꯣꯝꯄꯥꯠꯇ ꯂꯩꯔꯤꯕ ꯗꯤꯁꯇ꯭ꯔꯤꯛ ꯑꯦꯒ꯭ꯔꯤꯀꯜꯆꯔ ꯑꯣꯐꯤꯁꯇ ꯄꯥꯡꯊꯣꯛꯀꯅꯤ ꯍꯥꯏꯅ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔ ꯏꯝꯐꯥꯜ ꯏꯁ ꯄꯣꯔꯣꯝꯄꯥꯠ ꯑꯣꯏꯅ ꯊꯧ ꯄꯨꯔꯤꯕ ꯂꯥꯜꯇꯤꯟꯃꯥꯡ ꯗꯣꯉꯦꯜꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯒꯤ ꯃꯇꯨꯡ ꯏꯟꯅ ꯂꯧꯃꯤꯁꯤꯡꯗ ꯌꯨꯔꯤꯌꯥ ꯍꯥꯔ ꯌꯦꯟꯊꯣꯛꯄ ꯑꯁꯤꯗ POS machine, biometric ꯇꯉꯥꯏꯐꯗꯅ ꯁꯤꯖꯤꯟꯅꯒꯗꯕꯅ ꯃꯁꯥ ꯃꯁꯥꯒꯤ ꯑꯥꯙꯥꯔ ꯀꯥꯔꯗ ꯀꯣꯄꯤ ꯑꯃꯃꯝ ꯂꯣꯏꯅꯅ ꯂꯦꯟ ꯔꯦꯀꯣꯔꯗꯀꯤ ꯖꯃꯥꯕꯟꯗꯤꯒꯤ ꯐꯣꯇꯣꯁ꯭ꯇꯦꯠ ꯀꯣꯄꯤ ꯑꯃꯃꯝ ꯂꯣꯏꯅꯔꯒ ꯌꯨꯔꯤꯌꯥ ꯍꯥꯔ ꯂꯩꯉꯥꯛꯅ ꯂꯦꯞꯄ ꯁꯕꯁꯤꯗꯥꯏꯖ ꯔꯦꯠꯇ ꯂꯧꯃꯤꯁꯤꯡꯗ ꯍꯥꯔ ꯐꯪꯍꯟꯕꯒꯤ ꯊꯕꯛ ꯆꯠꯊꯒꯅꯤ ꯍꯥꯏꯔꯤ꯫ ꯀꯣꯚꯤꯗ-19ꯒꯤ ꯚꯦꯛꯁꯤꯟ ꯀꯥꯞꯅꯕꯒꯤꯗꯃꯛ ꯋꯥꯠꯁꯑꯦꯞꯇ ꯕꯨꯛ ꯇꯧꯕ ꯌꯥꯍꯟꯈ꯭ꯔꯦ꯫ ꯀꯣꯚꯤꯗ-19ꯒꯤ ꯚꯦꯛꯁꯤꯟ ꯀꯥꯞꯅꯕꯒꯤ ꯄ꯭ꯔꯣꯁꯦꯁ ꯇꯧꯕꯗ ꯍꯦꯟꯅ ꯂꯥꯏꯊꯣꯛꯅꯕꯒꯤꯗꯃꯛ ꯁꯦꯟꯇꯔꯅ ꯉꯔꯥꯡꯗꯒꯤ ꯋꯥꯠꯁꯑꯦꯞ ꯁꯤꯖꯤꯟꯅꯗꯨꯅ ꯚꯦꯛꯁꯤꯟꯒꯤ ꯁ꯭ꯂꯣꯠ ꯕꯨꯛ ꯇꯧꯅꯕꯒꯤ ꯑꯅꯧꯕ ꯈꯨꯗꯣꯡꯆꯥꯕ ꯑꯃ ꯍꯧꯗꯣꯛꯈ꯭ꯔꯦ꯫ ꯌꯨꯅꯤꯌꯟ ꯍꯦꯜꯊ ꯃꯤꯅꯤꯁꯇꯔ ꯃꯟꯁꯨꯈ ꯃꯟꯗꯥꯚꯤꯌꯥꯅ ꯀꯣꯚꯤꯗ-19ꯗꯒꯤ ꯉꯥꯛꯊꯣꯛꯅꯕꯒꯤꯗꯃꯛ ꯚꯦꯛꯁꯤꯟ ꯀꯥꯞꯅꯕ ꯕꯨꯛ ꯇꯧꯕꯗ ꯃꯤꯅꯤꯠ 1ꯒꯤ ꯃꯅꯨꯡꯗ ꯌꯥꯝꯅ ꯂꯥꯏꯅ ꯉꯝꯂꯒꯅꯤ ꯍꯥꯏꯅ ꯂꯥꯎꯊꯣꯛꯈꯤ꯫ ꯑꯅꯧꯕ ꯈꯨꯗꯣꯡꯆꯥꯕ ꯑꯁꯤ ꯐꯪꯅꯕꯒꯤꯗꯃꯛ ꯁꯤꯇꯤꯖꯦꯟ ꯑꯃꯅ ꯃꯍꯥꯛꯀꯤ ꯃꯣꯕꯥꯏꯜꯗ ꯃꯣꯕꯥꯏꯜ ꯅꯝꯕꯔ 9013151515 ꯑꯁꯤ ꯁꯦꯚ ꯇꯧꯁꯤꯜꯂꯕ ꯃꯇꯨꯡ "ꯕꯨꯛ ꯁ꯭ꯂꯣꯠ" ꯍꯥꯏꯅ ꯏꯔꯒ ꯃꯊꯛꯀꯤ ꯅꯝꯕꯔ ꯑꯁꯤꯗ ꯋꯥꯠꯁꯑꯦꯞꯇ ꯃꯦꯁꯦꯖ ꯊꯥꯒꯗꯕꯅꯤ꯫ ꯃꯗꯨꯒꯤ ꯃꯇꯨꯡ ꯃꯤ ꯑꯗꯨꯒꯤ ꯋꯥꯠꯁꯑꯦꯞ ꯅꯝꯕꯔ ꯑꯗꯨꯗ ꯐꯪꯂꯤꯕ ꯗꯤꯖꯤꯠ ꯇꯔꯨꯛꯀꯤ OTP, one time password ꯑꯗꯨ ꯚꯦꯔꯤꯐꯥꯏ ꯇꯧꯔꯕ ꯃꯇꯨꯡꯗ ꯃꯍꯥꯛꯅ ꯚꯦꯛꯁꯤꯟ ꯀꯥꯞꯀꯗꯧꯔꯤꯕ ꯇꯥꯔꯤꯛ, ꯃꯐꯝ, ꯄꯤꯟ ꯀꯣꯗ ꯑꯃꯁꯨꯡ ꯚꯦꯛꯁꯤꯟꯒꯤ ꯃꯈꯜ ꯈꯟꯕ ꯇꯥꯔꯦ꯫ ꯃꯁꯤꯒꯤ ꯃꯇꯨꯡ ꯃꯤꯑꯣꯏ ꯑꯗꯨꯗ ꯚꯦꯛꯁꯤꯟ ꯀꯥꯞꯅꯕꯒꯤ ꯀꯟꯐꯔꯃꯦꯁꯟ ꯄꯤꯔꯛꯂꯒꯅꯤ꯫ ꯄꯟꯕ ꯌꯥꯕꯗꯤ, ꯍꯧꯖꯤꯛꯀꯤ ꯑꯣꯏꯅꯗꯤ ꯃꯤ ꯑꯃꯅ ꯚꯦꯛꯁꯤꯟ ꯀꯥꯞꯅꯕꯒꯤ ꯀꯣꯋꯤꯟ ꯄꯣꯔꯇꯦꯜꯗ ꯅꯠꯇ꯭ꯔꯒ ꯚꯦꯛꯁꯤꯟ ꯀꯥꯞꯐꯝꯗ ꯆꯠꯇꯨꯅ ꯔꯦꯖꯤꯁꯇꯥꯔ ꯇꯧꯅꯔꯤꯕꯅꯤ꯫ ꯑꯃꯔꯣꯝꯗ, ꯚꯦꯛꯁꯤꯟ ꯀꯥꯞꯈ꯭ꯔꯕ ꯃꯤꯑꯣꯏ ꯑꯃꯅ ꯋꯥꯠꯁꯑꯦꯞꯇ ꯚꯦꯛꯁꯤꯅꯦꯁꯟ ꯁꯥꯔꯇꯤꯐꯤꯀꯦꯠ ꯆꯤꯡꯊꯣꯛꯅꯕꯒꯤ ꯈꯨꯗꯣꯡꯆꯥꯕꯁꯨ ꯃꯃꯥꯡꯗ ꯍꯧꯗꯣꯛꯄ ꯂꯩꯈ꯭ꯔꯕꯅꯤ꯫ ꯀꯅꯥꯒꯨꯝꯕꯅ ꯁꯥꯔꯇꯤꯐꯤꯀꯦꯠ ꯑꯗꯨ ꯋꯥꯠꯁꯑꯦꯞꯇ ꯐꯪꯅꯕꯒꯤ ꯃꯊꯛꯀꯤ ꯅꯝꯕꯔ ꯑꯁꯤꯗ "ꯀꯣꯚꯤꯗ ꯁꯥꯔꯇꯤꯐꯤꯀꯦꯠ" ꯍꯥꯏꯅ ꯏꯔꯒ ꯋꯥꯠꯁꯑꯦꯞꯇ ꯃꯦꯁꯦꯖ ꯊꯥꯗꯨꯅ ꯃꯊꯛꯀꯤ ꯑꯁꯨꯝꯅ OTP confirmation ꯄꯤꯔꯕ ꯃꯇꯨꯡ ꯚꯦꯛꯁꯤꯟ ꯁꯥꯔꯇꯤꯐꯤꯀꯦꯠ ꯂꯧꯒꯗꯧꯔꯤꯕ ꯃꯤꯑꯣꯏ ꯑꯗꯨ ꯈꯜꯂꯕ ꯃꯇꯨꯡ ꯋꯥꯠꯁꯑꯦꯞꯇ ꯁꯥꯔꯇꯤꯐꯤꯀꯦꯠ ꯑꯗꯨ ꯃꯁꯥ ꯃꯇꯣꯝꯇ ꯐꯪꯅꯕꯒꯤ ꯈꯨꯗꯣꯡꯆꯥꯕ ꯄꯤꯔꯤꯕꯅꯤ꯫ ꯑꯉꯥꯡꯁꯤꯡꯗ ꯀꯣꯚꯤꯗ ꯚꯦꯛꯁꯤꯟ ꯀꯥꯞꯇ꯭ꯔꯤꯉꯩꯗ ꯚꯦꯛꯁꯤꯅꯦꯁꯟ ꯑꯁꯤꯒꯤ ꯑꯀꯨꯞꯄ ꯋꯥꯔꯣꯜꯁꯤꯡ ꯍꯥꯟꯅ ꯂꯥꯎꯊꯣꯛꯂꯒꯅꯤ, NK Arora. ꯏꯟꯗꯤꯌꯥꯗ ꯂꯩꯔꯤꯕ ꯆꯍꯤ 12ꯗꯒꯤꯅ 17 ꯐꯥꯎꯕꯒꯤ ꯑꯉꯥꯡ ꯀ꯭ꯔꯣꯔ 20 ꯑꯁꯤ ꯂꯥꯛꯂꯤꯕ ꯑꯣꯛꯇꯣꯕꯔ ꯊꯥꯗ ꯖꯥꯏꯗꯁ ꯀꯦꯗꯤꯂꯥ ꯚꯦꯛꯁꯤꯟ ꯀꯥꯞꯇ꯭ꯔꯤꯉꯩꯗ ꯚꯦꯛꯁꯤꯅꯦꯁꯟ ꯑꯁꯤꯒꯤ ꯑꯀꯨꯞꯄ ꯋꯥꯔꯣꯜꯁꯤꯡ ꯍꯥꯟꯅ ꯂꯥꯎꯊꯣꯛꯂꯒꯅꯤ ꯍꯥꯏꯅ ꯒꯚꯔꯟꯃꯦꯟꯠ ꯀꯣꯚꯤꯗ ꯄꯦꯅꯦꯜꯒꯤ ꯆꯤꯐ NK ꯑꯔꯣꯔꯥꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯍꯥꯏ, ꯍꯟꯗꯛꯇ ꯆꯠꯊꯈꯤꯕ ꯁꯦꯔꯣ ꯁꯔꯚꯦ ꯔꯤꯄꯣꯔꯠꯀꯤ ꯃꯇꯨꯡ ꯏꯟꯅ ꯑꯉꯥꯡꯁꯤꯡ ꯀꯣꯚꯤꯗ ꯏꯟꯐꯦꯛꯁꯟꯅ ꯀꯥ ꯍꯦꯟꯅ ꯁꯣꯛꯍꯟꯕꯒꯤ ꯆꯥꯡ ꯍꯟꯊꯍꯟꯕ ꯌꯥꯅꯕ ꯑꯃꯗꯤ ꯁ꯭ꯀꯨꯜꯁꯤꯡ ꯑꯃꯨꯛ ꯍꯟꯅ ꯍꯥꯡꯗꯣꯛꯅꯕꯒꯤꯗꯃꯛꯅꯤ ꯍꯥꯏꯈꯤ꯫ ꯏꯟꯗꯤꯌꯥꯗ ꯂꯩꯔꯤꯕ ꯆꯍꯤ 12ꯗꯒꯤꯅ 17 ꯐꯥꯎꯕꯒꯤ ꯑꯉꯥꯡꯁꯤꯡ ꯑꯁꯤꯒꯤ ꯃꯅꯨꯡꯗ ꯆꯥꯗ 1ꯒꯤ ꯃꯈꯥꯗ ꯍꯛꯁꯦꯜꯒꯤ ꯈꯨꯗꯣꯡꯆꯥꯗꯕ ꯃꯥꯌꯣꯛꯅꯕ ꯌꯥꯏ ꯍꯥꯏꯅ ꯄꯥꯅꯔꯤ ꯍꯥꯏꯈꯤ꯫ ꯅꯥꯀꯜ ꯑꯃꯔꯣꯝꯗ, ꯑꯉꯥꯡꯁꯤꯡ ꯑꯁꯤꯒꯤ ꯃꯃꯥ ꯃꯄꯥ ꯑꯣꯏꯔꯤꯕ ꯆꯍꯤ 18ꯗꯒꯤ 45 ꯐꯥꯎꯕꯒꯤ ꯃꯅꯨꯡꯗ ꯂꯩꯔꯤꯕꯁꯤꯡꯅ ꯀꯣꯚꯤꯗꯅ ꯃꯔꯝ ꯑꯣꯏꯗꯨꯅ ꯍꯛꯁꯦꯜꯒꯤ ꯈꯨꯗꯣꯡꯆꯥꯗꯕ ꯃꯥꯌꯣꯛꯅꯕꯒꯤ ꯆꯥꯡ ꯑꯁꯤ ꯁꯔꯨꯛ 10ꯗꯒꯤꯅ 15 ꯐꯥꯎꯕ ꯑꯣꯏꯕ ꯌꯥꯕꯅ ꯇꯉꯥꯏ ꯐꯗꯅ ꯚꯦꯛꯁꯤꯅꯦꯁꯟ ꯍꯥꯟꯅ ꯇꯧꯊꯣꯛꯄꯒꯤ ꯇꯉꯥꯏ ꯐꯗꯕ ꯂꯩ ꯍꯥꯏꯅ NK ꯑꯔꯣꯔꯥꯅ ꯃꯈꯥ ꯇꯥꯈꯤ꯫ ꯏꯟꯗꯤꯌꯥꯗ ꯆꯍꯤ 18ꯒꯤ ꯃꯈꯥꯗ ꯄꯨꯟꯅ ꯑꯉꯥꯡ ꯀ꯭ꯔꯣꯔ 40 ꯂꯩꯔꯤ ꯑꯃꯁꯨꯡ ꯃꯈꯣꯏꯒꯤ ꯏꯟꯇꯦꯂꯦꯛꯆꯨꯋꯦꯜ ꯗꯤꯕꯂꯞꯃꯦꯟꯠꯀꯤꯗꯃꯛ ꯁ꯭ꯀꯨꯜꯁꯤꯡ ꯑꯃꯨꯛ ꯍꯟꯅ ꯍꯥꯡꯗꯣꯛꯄ ꯗꯔꯀꯥꯔ ꯑꯣꯏ ꯍꯥꯏꯈꯤ꯫ ꯑꯉꯥꯡꯁꯤꯡꯒꯤ ꯃꯃꯥ ꯃꯄꯥ ꯑꯃꯁꯨꯡ ꯁ꯭ꯀꯨꯜ ꯑꯣꯖꯥꯁꯤꯡ ꯚꯦꯛꯁꯤꯅꯦꯁꯟ ꯇꯧꯗꯨꯅ ꯑꯉꯥꯡꯁꯤꯡꯗ ꯄ꯭ꯔꯣꯇꯦꯛꯇꯤꯚ ꯁꯤꯜ ꯑꯃ ꯄꯤꯔꯕꯗꯤ ꯚꯦꯛꯁꯤꯅꯦꯁꯟ ꯇꯧꯗ꯭ꯔꯕꯁꯨ ꯁ꯭ꯀꯨꯜ ꯆꯠꯄ ꯌꯥꯏ ꯍꯥꯏꯈꯤ꯫ ꯋꯥꯐꯝ ꯑꯁꯤ ꯀꯣꯚꯤꯗꯀꯤ ꯊꯥꯔꯗ ꯋꯦꯕ ꯂꯥꯛꯄ ꯌꯥꯏ ꯍꯥꯏꯅ ꯄꯥꯅꯔꯤꯕ ꯑꯃꯁꯨꯡ ꯑꯉꯥꯡꯁꯤꯡꯗ ꯄꯥꯛ ꯁꯟꯅ ꯂꯥꯏꯆꯠ ꯑꯁꯤ ꯁꯟꯗꯣꯔꯛꯂꯕꯗꯤ ꯗꯔꯀꯥꯔ ꯑꯣꯏꯕ ꯄꯨꯝꯅꯃꯛ ꯀꯔꯝꯅ ꯁꯦꯝ ꯁꯥꯗꯨꯅ ꯂꯩꯒꯗꯒꯦ ꯍꯥꯏꯕꯒꯤ ꯃꯇꯥꯡꯗ ꯐꯣꯡꯗꯣꯛꯈꯤꯕꯅꯤ꯫ ꯑꯃꯔꯣꯝꯗ ꯏꯟꯗꯤꯌꯥꯒꯤ ꯑꯣꯏꯅ ꯄꯨꯊꯣꯛꯆꯕ ꯖꯥꯏꯀꯣꯚ-ꯗꯤ ꯚꯦꯛꯁꯤꯟ ꯑꯁꯤ ꯃꯥꯂꯦꯝꯒꯤ ꯑꯣꯏꯅ ꯑꯍꯥꯟꯕ DNA ꯕꯦꯁ ꯑꯣꯏꯕ ꯑꯃꯁꯨꯡ ꯅꯤꯗꯜ ꯐ꯭ꯔꯤ ꯑꯣꯏꯕ ꯚꯦꯛꯁꯤꯟ ꯑꯁꯤ ꯑꯥꯒꯁ 20ꯗ EUAꯒꯤ ꯑꯌꯥꯕ ꯐꯪꯈ꯭ꯔꯦ꯫ ꯗꯤꯄꯥꯔꯠꯃꯦꯟꯠ ꯑꯣꯐ ꯕꯥꯏꯑꯣꯇꯦꯛꯅꯣꯂꯣꯖꯤꯅ ꯐꯣꯡꯗꯣꯛꯄꯒꯤ ꯃꯇꯨꯡ ꯏꯟꯅ, ꯍꯥꯏꯔꯤꯕ ꯚꯦꯛꯁꯤꯟ ꯑꯁꯤ ꯀꯥꯞꯄꯅ ꯏꯃ꯭ꯌꯨꯟ ꯍꯦꯟꯒꯠꯍꯟꯕꯒ ꯂꯣꯏꯅꯅ ꯀꯣꯚꯤꯗꯇꯒꯤ ꯉꯥꯛꯊꯣꯛꯄꯗ ꯌꯥꯝꯅ ꯀꯥꯟꯅꯕ ꯄꯤꯔꯤ ꯍꯥꯏꯔꯤ꯫ ꯒ꯭ꯔꯤꯟ ꯃꯅꯤꯄꯨꯔ ꯃꯤꯁꯟꯒꯤ ꯃꯅꯨꯡ ꯆꯟꯅ ꯄꯦꯇ꯭ꯔꯣꯜ ꯑꯃꯗꯤ ꯗꯤꯖꯜ ꯁꯤꯖꯤꯟꯅꯔꯤꯕ ꯃꯅꯤꯄꯨꯔꯒꯤ ꯒꯥꯔꯤ ꯀꯌꯥ ꯏ-ꯚꯦꯍꯤꯀꯜꯗ ꯑꯣꯟꯊꯣꯛꯅꯅꯕ ꯊꯕꯛ ꯄꯥꯏꯈꯠꯂꯒꯅꯤ, ꯆꯤꯐ ꯃꯤꯅꯤꯁꯇꯔ꯫ ꯍꯧꯖꯤꯛ ꯃꯅꯤꯄꯨꯔꯗ ꯃꯤꯌꯥꯝꯅ ꯁꯤꯖꯤꯟꯅꯔꯤꯕ ꯄꯦꯇ꯭ꯔꯣꯜ ꯑꯃꯗꯤ ꯗꯤꯖꯜ ꯒꯥꯔꯤꯁꯤꯡ ꯑꯁꯤꯒꯤ ꯃꯅꯨꯡꯗ ꯃꯤꯌꯥꯝꯅ ꯈ꯭ꯋꯥꯏꯗꯒꯤ ꯍꯦꯟꯅ ꯍꯤꯔꯝ ꯈꯨꯗꯤꯡꯃꯛꯇ ꯁꯤꯖꯤꯟꯅꯔꯤꯕ ꯏꯟꯖꯤꯟ ꯄꯥꯟꯕ ꯒꯥꯔꯤ ꯀꯌꯥ ꯏ-ꯚꯦꯍꯤꯀꯜ ꯑꯣꯟꯊꯣꯛꯇꯨꯅ ꯁꯤꯖꯤꯟꯅꯅꯕ ꯒ꯭ꯔꯤꯟ ꯃꯅꯤꯄꯨꯔ ꯃꯤꯁꯟꯒꯤ ꯃꯅꯨꯡ ꯆꯟꯅ ꯃꯅꯤꯄꯨꯔ ꯂꯩꯉꯥꯛꯅ ꯑꯈꯟꯅꯕ ꯊꯕꯛ ꯄꯥꯏꯈꯠꯅꯕ ꯍꯣꯠꯅꯔꯦ꯫ ꯃꯁꯤ ꯃꯍꯧꯁꯥꯒꯤ ꯈꯜ ꯀꯥꯏꯊꯔꯛꯄ ꯑꯃꯗꯤ ꯀ꯭ꯂꯥꯏꯃꯦꯠ ꯆꯦꯟꯖꯀꯤ ꯑꯋꯥꯕ ꯃꯥꯌꯣꯛꯅꯔꯤꯕ ꯀꯌꯥ ꯑꯁꯤꯗꯒꯤ ꯀꯣꯛꯍꯟꯅꯅꯕ, ꯂꯣꯏꯅꯅ ꯄꯦꯇ꯭ꯔꯣꯜ ꯑꯃꯗꯤ ꯗꯤꯖꯜ ꯊꯥꯎ ꯁꯤꯖꯤꯟꯅꯕꯗ ꯁꯦꯜꯒꯤ ꯆꯥꯗꯤꯡ ꯀꯥ ꯍꯦꯟꯅ ꯇꯧꯕꯗꯒꯤ ꯍꯟꯊꯍꯟꯅꯅꯕ ꯂꯩꯉꯥꯛꯅ ꯄꯥꯏꯈꯠꯂꯛꯄ ꯊꯕꯛꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔꯒ ꯀꯪꯂꯩꯄꯥꯛꯀꯤ ꯃꯩꯔꯥꯒ ꯋꯥꯔꯤ ꯁꯥꯟꯅꯕ ꯃꯇꯝꯗ ꯐꯣꯡꯗꯣꯛꯈꯤꯕꯅꯤ꯫ ꯆꯤꯐ ꯃꯤꯅꯤꯁꯇꯔꯅ ꯍꯥꯏ, ꯃꯅꯤꯄꯨꯔꯗ ꯃꯤꯌꯥꯝꯅ ꯈ꯭ꯋꯥꯏꯗꯒꯤ ꯍꯦꯟꯅ ꯁꯤꯖꯤꯟꯅꯔꯤꯕ ꯃꯣꯇꯣꯔ ꯁꯥꯏꯀꯜ ꯑꯃꯗꯤ ꯑꯇꯩ ꯆꯀꯥ ꯑꯅꯤꯒꯤ ꯏꯟꯖꯤꯟ ꯄꯥꯟꯕ ꯒꯥꯔꯤꯁꯤꯡ ꯑꯃꯗꯤ ꯆꯀꯥ ꯃꯔꯤꯒꯤ ꯏꯟꯖꯤꯟ ꯄꯥꯟꯕ ꯖꯤꯞ ꯀꯥꯔꯗꯒꯤ ꯍꯧꯔꯒ ꯃꯤꯌꯥꯝ ꯄꯨꯊꯣꯛ ꯄꯨꯁꯤꯟ ꯇꯧꯕꯗ ꯁꯤꯖꯤꯟꯅꯔꯤꯕ ꯑꯣꯇꯣ ꯑꯃꯗꯤ ꯇꯥꯇꯥ ꯃꯦꯖꯤꯛ ꯐꯥꯎꯕꯒꯤ ꯒꯥꯔꯤꯁꯤꯡ ꯑꯁꯤ ꯏ-ꯚꯦꯍꯤꯀꯜ ꯑꯣꯟꯊꯣꯛꯅꯕ ꯊꯧꯔꯥꯡ ꯂꯩꯉꯥꯛꯅ ꯄꯥꯏꯈꯠꯂꯒꯅꯤ꯫ ꯃꯁꯤꯒ ꯃꯔꯤ ꯂꯩꯅꯅ ꯉꯔꯥꯡ ꯏ-ꯚꯦꯍꯤꯀꯜ ꯃꯅꯤꯄꯨꯔꯗ ꯁꯥꯅꯕ ꯃꯤꯐꯝ ꯄꯥꯡꯊꯣꯛꯈ꯭ꯔꯦ ꯍꯥꯏꯈꯤ꯫ ꯋꯥꯔꯤ ꯁꯥꯟꯅꯕ ꯑꯗꯨꯗ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗꯤ, ꯃꯅꯤꯄꯨꯔꯗ ꯏ-ꯚꯦꯍꯤꯀꯜ ꯁꯥꯅꯅꯕꯒꯤꯗꯃꯛꯇ ꯑꯣꯃꯦꯒꯥ ꯁꯩꯀꯤ ꯄ꯭ꯔꯥꯏꯚꯦꯠ ꯂꯤꯃꯤꯇꯦꯗ, ꯑꯪꯂꯤꯌꯥꯟ omega group and electronic one mobility ꯂꯤꯃꯤꯇꯦꯗꯅ ꯃꯅꯤꯄꯨꯔꯗ ꯏ-ꯚꯦꯍꯤꯀꯜ ꯁꯥꯅꯕꯒꯤ ꯑꯌꯥꯕ ꯄꯤꯔꯛꯈ꯭ꯔꯦ꯫ ꯂꯣꯏꯅꯅ ꯍꯤꯔꯝ ꯑꯁꯤꯒ ꯃꯔꯤ ꯂꯩꯅꯅ ꯉꯔꯥꯡ ꯆꯤꯐ ꯃꯤꯅꯤꯁꯇꯔꯅ ꯆꯤꯌꯔ ꯂꯧꯗꯨꯅ ꯃꯤꯐꯝ ꯑꯃꯁꯨ ꯆꯤꯐ ꯃꯤꯅꯤꯁꯇꯔ ꯁꯦꯀ꯭ꯔꯦꯇꯔꯤꯌꯦꯠꯀꯤ ꯀꯟꯐꯔꯦꯟꯁ ꯍꯣꯜꯗ ꯄꯥꯡꯊꯣꯛꯈ꯭ꯔꯦ ꯍꯥꯏꯔꯤ꯫ ꯆꯤꯐ ꯃꯤꯅꯤꯁꯇꯔꯅ ꯍꯥꯏ, ꯃꯤꯌꯥꯝꯅ ꯆꯠꯊꯣꯛ ꯆꯠꯁꯤꯟ ꯑꯃꯗꯤ ꯄꯣꯠ ꯍꯣꯟꯗꯣꯛ ꯍꯣꯟꯖꯤꯟ ꯇꯧꯕꯗ ꯇꯉꯥꯏꯐꯗꯅ ꯁꯤꯖꯤꯟꯅꯔꯤꯕ ꯏꯟꯖꯤꯟ ꯄꯥꯟꯕ ꯒꯥꯔꯤꯁꯤꯡꯅ ꯄꯦꯇ꯭ꯔꯣꯜ ꯑꯃꯗꯤ ꯗꯤꯖꯜ ꯁꯤꯖꯤꯟꯅꯕꯗꯒꯤ ꯁꯦꯜꯒꯤ ꯆꯥꯗꯤꯡ ꯍꯦꯟꯅ ꯇꯧꯏ꯫ ꯃꯁꯤꯗ ꯅꯠꯇꯅ ꯒꯥꯔꯤꯁꯤꯡ ꯑꯁꯤꯗꯒꯤ ꯊꯣꯔꯛꯄ ꯃꯩꯈꯨꯅ ꯏꯁꯤꯡ ꯅꯨꯡꯁꯤꯠꯇ ꯌꯥꯝꯅ ꯃꯣꯠꯁꯤꯜꯍꯟꯕꯗ ꯅꯠꯇꯅ ꯅꯤꯜ ꯈꯣꯡꯕꯒꯤ ꯆꯥꯡ ꯍꯦꯟꯒꯠꯍꯟꯕꯒꯤ ꯑꯆꯧꯕ ꯃꯔꯝ ꯑꯃꯁꯨ ꯑꯣꯏ꯫ ꯃꯗꯨꯅ ꯃꯅꯤꯄꯨꯔꯗ ꯏ-ꯚꯦꯍꯤꯀꯜ ꯁꯥꯗꯨꯅ ꯏꯂꯦꯛꯇ꯭ꯔꯤꯛꯅ ꯆꯥꯔꯖ ꯇꯧꯗꯨꯅ ꯁꯤꯖꯤꯟꯅꯕ ꯌꯥꯕ ꯒꯥꯔꯤꯁꯤꯡ ꯄꯨꯊꯣꯛꯂꯕꯗꯤ ꯊꯥꯎ ꯂꯩꯕꯒꯤ ꯈꯔꯁꯥ ꯇꯤꯡꯂꯔꯣꯏ ꯑꯃꯗꯤ ꯏꯁꯤꯡ ꯅꯨꯡꯁꯤꯠꯀꯤ ꯐꯤꯕꯝꯁꯨ ꯑꯗꯨꯛꯀꯤ ꯃꯇꯤꯛ ꯁꯦꯡꯕꯗ ꯅꯠꯇꯅ ꯒꯥꯔꯤꯗꯒꯤ ꯊꯣꯔꯛꯄ ꯑꯌꯥꯛꯄ ꯈꯣꯟꯖꯦꯜ ꯍꯟꯊꯗꯨꯅ ꯅꯤꯜ ꯈꯣꯡꯕꯒꯤ ꯆꯥꯡꯁꯨ ꯑꯗꯨꯛꯀꯤ ꯃꯇꯤꯛ ꯍꯟꯊꯔꯒꯅꯤ꯫ ꯂꯣꯏꯅꯅ ꯃꯅꯤꯄꯨꯔꯗ ꯏ-ꯚꯦꯍꯤꯀꯜ ꯁꯥꯕꯒꯤ ꯊꯕꯛ ꯄꯥꯏꯈꯠꯀꯗꯕ ꯑꯁꯤꯗ ꯇꯣꯉꯥꯟ ꯇꯣꯉꯥꯟꯕ ꯏꯟꯚꯦꯁꯇꯔꯁꯤꯡꯅꯁꯨ ꯁ꯭ꯇꯦꯠ ꯑꯁꯤꯗ ꯁꯦꯜ ꯊꯥꯗꯅꯤꯡꯕꯒꯤ ꯑꯄꯥꯝꯕ ꯂꯩꯔꯦ ꯍꯥꯏꯕꯁꯨ ꯋꯥꯔꯤ ꯁꯥꯟꯅꯕꯗꯨꯗ ꯐꯣꯡꯗꯣꯔꯛꯈꯤ꯫ ꯉꯔꯥꯡ ꯆꯤꯐ ꯃꯤꯅꯤꯁꯇꯔꯅ ꯆꯤꯌꯔ ꯂꯧꯗꯨꯅ ꯄꯥꯡꯊꯣꯛꯈꯤꯕ ꯃꯤꯐꯝ ꯑꯗꯨꯗ ꯏ-ꯚꯦꯍꯤꯀꯜ ꯁꯥꯅꯕꯒꯤ ꯊꯕꯛꯇ ꯑꯆꯧꯕ ꯊꯧꯗꯥꯡ ꯂꯧꯒꯗꯧꯔꯤꯕ ꯀꯝꯄꯦꯅꯤꯒꯤ ꯃꯔꯤ ꯂꯩꯅꯕ ꯑꯣꯐꯤꯁꯤꯌꯦꯜꯁꯤꯡ ꯁꯔꯨꯛ ꯌꯥꯈꯤ꯫ ꯂꯣꯏꯅꯅ ꯏ-ꯚꯦꯍꯤꯀꯜ ꯁꯥꯅꯕꯒꯤ ꯊꯕꯛ ꯄꯥꯏꯈꯠꯄꯗ ꯃꯅꯤꯄꯨꯔꯒ ꯌꯨꯝꯊꯪꯅꯕ ꯂꯩꯕꯥꯛꯁꯤꯡꯗꯒꯤ ꯏ-ꯚꯦꯍꯤꯀꯜ ꯁꯥꯕꯗ ꯔꯣ ꯃꯦꯇꯔꯤꯌꯦꯜꯁꯤꯡ ꯄꯨꯁꯤꯜꯂꯛꯄꯗ ꯂꯥꯏꯅ ꯊꯣꯛꯀꯗꯕ ꯃꯔꯝꯅ ꯊꯕꯛ ꯑꯁꯤ ꯄꯥꯏꯈꯠꯄꯗ ꯌꯥꯝꯅ ꯆꯥꯎꯅ ꯃꯥꯏ ꯄꯥꯛꯀꯅꯤ ꯍꯥꯏꯕꯁꯨ ꯈꯟꯅꯈꯤ꯫ ꯂꯣꯏꯅꯅ ꯏ-ꯚꯦꯍꯤꯀꯜꯁꯤꯡ ꯌꯨꯝꯊꯪꯅꯕ ꯁꯥꯎꯊ ꯏꯁ ꯑꯦꯁꯤꯌꯥ ꯂꯩꯕꯥꯛꯁꯤꯡꯗ ꯑꯦꯛꯁꯄꯣꯔꯠ ꯇꯧꯕꯗ ꯍꯦꯟꯅ ꯈꯨꯗꯣꯡꯆꯥꯕ ꯐꯪꯒꯅꯤ ꯍꯥꯏꯕꯒ ꯂꯣꯏꯅꯅ ꯀꯝꯄꯦꯅꯤꯒꯤ ꯃꯥꯏꯀꯩꯗꯒꯤ ꯃꯅꯤꯄꯨꯔꯗ ꯏ-ꯚꯦꯍꯤꯀꯜ ꯂꯤꯡꯕꯒꯤ ꯑꯌꯥꯕ ꯑꯁꯤ ꯃꯅꯤꯄꯨꯔ ꯂꯩꯉꯥꯛꯅ ꯄꯤꯕꯤꯅꯕꯁꯨ CMꯒꯤ ꯃꯐꯝꯗ ꯐꯣꯡꯗꯣꯛꯈꯤ ꯍꯥꯏꯔꯤ꯫ ꯆꯤꯐ ꯃꯤꯅꯤꯁꯇꯔꯅ ꯃꯈꯥ ꯇꯥꯈꯤꯕꯗꯤ ꯊꯕꯛ ꯑꯁꯤ ꯀꯔꯝꯕ ꯃꯇꯝꯗꯒꯤ ꯍꯧꯒꯗꯕꯅꯣ ꯍꯥꯏꯕꯗꯨꯗꯤ ꯂꯦꯞꯇ꯭ꯔꯤ, ꯑꯗꯨꯕꯨ ꯃꯅꯤꯄꯨꯔꯗ ꯏ-ꯚꯦꯍꯤꯀꯜ ꯁꯥꯅꯕ ꯊꯧꯔꯥꯡꯗꯤ ꯂꯩꯉꯥꯛꯀꯤ ꯐꯤꯔꯦꯞ ꯂꯩꯔꯦ꯫ ꯃꯁꯤꯒꯤꯗꯃꯛꯇ ꯂꯩꯉꯥꯛꯅ ꯃꯈꯥ ꯇꯥꯅ ꯃꯤꯐꯝ ꯄꯥꯡꯊꯣꯛꯇꯨꯅ ꯈꯟꯅ ꯅꯩꯅꯈꯤꯒꯅꯤ꯫ ꯂꯣꯏꯅꯅ ꯃꯅꯤꯄꯨꯔ ꯑꯁꯤ ꯃꯥꯂꯦꯝꯒꯤ ꯏ-ꯚꯦꯍꯤꯀꯜ ꯃꯦꯅꯨꯐꯦꯛꯆꯔꯤꯡ ꯂꯤꯁꯇ ꯌꯥꯎꯍꯟꯅꯕ ꯊꯧꯔꯥꯡ ꯇꯧꯒꯅꯤ꯫ ꯏ-ꯚꯦꯍꯤꯀꯜꯁꯤꯡ ꯃꯥꯏ ꯄꯥꯛꯅ ꯂꯝꯗꯝ ꯑꯁꯤꯗ ꯁꯤꯖꯤꯟꯅꯕ ꯉꯝꯂꯕꯗꯤ ꯄꯦꯇ꯭ꯔꯣꯜ ꯑꯃꯗꯤ ꯗꯤꯖꯦꯜ ꯁꯤꯖꯤꯟꯅꯗꯨꯅ ꯏꯟꯖꯤꯟ ꯄꯥꯟꯕ ꯒꯥꯔꯤꯁꯤꯡ ꯊꯧꯔꯝꯕꯁꯤꯡꯗ ꯁꯦꯜ ꯊꯨꯝꯒꯤ ꯑꯋꯥꯕ ꯌꯥꯝꯅ ꯆꯥꯎꯅ ꯀꯣꯛꯍꯟꯗꯨꯅ ꯁꯦꯜ ꯊꯨꯝꯒꯤ ꯐꯤꯕꯝ ꯐꯒꯠꯍꯟꯕꯁꯨ ꯉꯝꯂꯒꯅꯤ ꯍꯥꯏꯅ ꯆꯤꯐ ꯃꯤꯅꯤꯁꯇꯔꯅ ꯐꯣꯡꯗꯣꯛꯈꯤ꯫ ꯋꯥꯔꯜꯗ ꯕꯦꯡꯛꯅ ꯑꯐꯒꯥꯟꯗ ꯁꯦꯜ ꯊꯥꯗꯕ ꯄꯨꯝꯅꯃꯛ ꯊꯤꯡꯖꯤꯟꯈ꯭ꯔꯦ꯫ ꯇꯥꯂꯤꯕꯥꯟꯅ ꯑꯐꯒꯥꯟ ꯂꯧꯁꯤꯟꯈ꯭ꯔꯕ ꯇꯨꯡꯗ ꯋꯥꯔꯜꯗ ꯕꯦꯡꯛꯅ ꯑꯐꯒꯥꯅꯤꯁꯇꯥꯟꯒꯤ ꯆꯥꯎꯈꯠ ꯊꯧꯔꯥꯡꯒꯤ ꯄ꯭ꯔꯣꯖꯦꯛ ꯀꯌꯥꯒꯤꯗꯃꯛ ꯊꯥꯗꯕ ꯁꯦꯟꯐꯝ ꯊꯤꯡꯖꯤꯟꯈ꯭ꯔꯦ꯫ ꯕꯦꯡꯛ ꯑꯁꯤꯅ 2002ꯗꯒꯤ ꯗꯤꯕꯂꯞꯃꯦꯟꯠ ꯄ꯭ꯔꯣꯖꯦꯛꯀꯤꯗꯃꯛ ꯂꯩꯕꯥꯛ ꯑꯁꯤꯗ 5.3 US billion dollar ꯊꯥꯗꯈꯤ꯫ ꯃꯗꯨꯒꯤ ꯃꯈꯥ ꯇꯥꯔꯛꯄ ꯑꯣꯏꯅ ꯍꯟꯗꯛ ꯇꯥꯂꯤꯕꯥꯟꯅ ꯑꯐꯒꯥꯟ ꯈꯨꯗꯨꯝ ꯆꯟꯈꯤꯕꯗꯒꯤ ꯕꯦꯡꯛ ꯑꯁꯤꯅ ꯊꯥꯗꯔꯝꯕ ꯄꯨꯝꯅꯃꯛ ꯊꯤꯡꯖꯤꯜꯂꯦ ꯍꯥꯏꯅ ꯂꯥꯎꯊꯣꯛꯈꯤꯕꯅꯤ꯫ ꯃꯁꯤꯅ ꯑꯐꯒꯥꯟꯗ ꯑꯆꯧꯕ ꯑꯋꯥꯕ ꯑꯃ ꯃꯥꯌꯣꯛꯅꯒꯗꯧꯔꯤ꯫ ꯏꯟꯗꯤꯌꯥ ꯃꯆꯥ 24, ꯅꯦꯄꯥꯂꯤ ꯃꯆꯥ 11 ꯀꯥꯕꯨꯜꯗꯒꯤ ꯄꯨꯔꯛꯈ꯭ꯔꯦ꯫ ꯇꯥꯂꯤꯕꯥꯟꯅ ꯑꯐꯒꯥꯟ ꯈꯨꯗꯨꯝ ꯆꯟꯁꯤꯟꯈ꯭ꯔꯕ ꯇꯨꯡꯗ ꯚꯥꯔꯠꯀꯤ ꯑꯈꯟꯅꯕ ꯃꯤꯂꯤꯇꯔꯤ ꯄ꯭ꯂꯦꯟꯅ ꯀꯥꯕꯨꯜꯗꯒꯤ ꯚꯥꯔꯠ ꯃꯆꯥ ꯌꯥꯎꯅ ꯃꯤꯑꯣꯏ ꯀꯌꯥ ꯄꯨꯊꯣꯔꯛꯄ ꯂꯦꯞꯇ꯭ꯔꯤ꯫ ꯉꯁꯤꯁꯨ ꯏꯟꯗꯤꯌꯟ ꯑꯦꯌꯔ ꯐꯣꯔꯁꯀꯤ ꯑꯈꯟꯅꯕ ꯄ꯭ꯂꯦꯟꯅ ꯀꯥꯕꯨꯜꯗꯒꯤ ꯚꯥꯔꯠ ꯃꯆꯥ 24, ꯅꯦꯄꯥꯂꯤ ꯃꯆꯥ 11 ꯄꯨꯊꯣꯔꯛꯇꯨꯅ ꯍꯧꯖꯤꯛ ꯐꯥꯎꯕꯗ ꯚꯥꯔꯠꯅ ꯀꯥꯕꯨꯜꯗꯒꯤ ꯄꯨꯊꯣꯔꯛꯄ ꯃꯤꯑꯣꯏ 600ꯀꯤ ꯃꯊꯛꯇ ꯂꯩꯈ꯭ꯔꯦ꯫ ꯑꯃꯔꯣꯝꯗ, ꯇꯥꯂꯤꯕꯥꯟꯅ ꯀꯥꯕꯨꯜ ꯑꯦꯌꯔꯄꯣꯔꯠ ꯂꯧꯁꯤꯟꯅꯕꯒꯤꯗꯃꯛ US ꯂꯥꯟꯃꯤꯒ ꯈꯨꯠ ꯊꯣꯛꯅꯈ꯭ꯔꯦ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫